ꯆꯥꯔꯦ, ꯊꯣꯛꯄ ꯑꯃꯨꯛ ꯀꯨꯝꯗꯣꯏꯅꯦ ꯇꯧꯔꯤꯁꯦ꯫ ꯆꯥꯔꯝꯗꯥꯏꯒꯤ ꯃꯔꯥꯡ ꯃꯔꯥꯡ꯫ ꯆꯥꯔꯝꯗꯥꯏꯁꯦ ꯃꯔꯥꯡ ꯃꯔꯥꯡ꯫ ꯆꯥꯔꯝꯗꯥꯏ ꯐꯝ ꯊꯥꯔꯦ꯫ ꯌꯦꯅꯤꯡꯊꯥ ꯑꯦꯗꯃꯤꯟ ꯐꯝꯊꯔꯛꯇꯣꯔꯦ꯫ ꯑꯦꯗꯃꯤꯟ ꯐꯝꯊꯔꯦ꯫ ꯌꯦꯅꯤꯡꯊꯥ ꯑꯦꯗꯃꯤꯟ ꯍꯥꯏꯁꯦ꯫ ꯑꯗꯨꯗꯤ ꯀꯔꯝꯕꯅ ꯍꯥꯟꯅ ꯍꯧꯕ? ꯄꯨꯂꯞ ꯍꯦꯛꯇ ꯇꯣꯠꯁꯤꯜꯂꯒ ꯍꯦꯛꯇ ꯐꯖꯅ ꯍꯦꯛꯇ ꯂꯧꯈꯠꯂꯗꯕꯅꯤ꯫ ꯍꯋꯥꯏ ꯃꯥꯏꯔꯣꯡ ꯀꯔꯤ ꯈꯪꯗꯦ, ꯀꯥꯡꯇꯛꯂ ꯃꯥꯏꯔꯣꯡꯕꯤꯔ꯫ ꯁꯤꯅ ꯄꯥꯟꯒ ꯁꯒꯣꯜ ꯍꯋꯥꯏꯒ ꯑꯣꯏꯔ ꯃꯥꯜꯂꯦ꯫ ꯆꯝꯐꯨꯠ ꯑꯃ ꯂꯩꯔꯦ, ꯏꯔꯣꯝꯕ ꯂꯩꯔꯦ, ꯎꯇꯤ ꯂꯩꯔꯦ, ꯑꯗꯨꯒ ꯀꯥꯡꯍꯧ, ꯁꯤꯡꯖꯨ, ꯑꯆꯥꯔ ꯂꯩꯔꯦ꯫ ꯁꯣꯏꯐꯗ꯭ꯔꯕ ꯇꯧꯐꯗ꯭ꯔꯕ ꯑꯗꯨꯒꯨꯝꯕ ꯊꯧꯔꯝ ꯑꯃꯒꯤ ꯑꯗꯨꯝꯕ ꯆꯥꯖꯕꯅꯤ꯫ ꯇꯧꯗ ꯌꯥꯗ꯭ꯔꯕ ꯊꯧꯔꯝ ꯄꯔꯦꯡ ꯑꯃꯒꯤꯗꯃꯛꯇ꯫ ꯑꯁ, ꯄꯨꯈꯝ ꯑꯅꯤ ꯂꯣꯜꯂꯝꯃꯤ꯫ ꯁꯤꯗꯅꯤꯅꯦ ꯑꯦꯗꯃꯤꯟꯅ ꯈꯨꯗꯣꯡꯆꯥꯕ ꯍꯦꯛꯇ ꯐꯪꯉꯦ ꯍꯥꯏꯁꯦ꯫ ꯑꯦꯗꯃꯤꯟꯒꯤ ꯈꯨꯗꯣꯡꯆꯥꯕꯁꯤꯗꯤ꯫ ꯆꯝꯐꯨꯠꯅ ꯍꯥꯟꯅ ꯍꯦꯛꯇ ꯍꯧꯖꯒꯦ꯫ ꯑꯣ, ꯂꯥꯎꯈ꯭ꯔꯕ ꯍꯥꯏꯁꯦ? ꯐꯖꯅ ꯍꯥꯎꯔꯦ꯫ ꯄꯨꯟꯅ ꯄꯨꯟꯅ ꯍꯥꯏꯈ꯭ꯔꯕ? ꯄꯨꯟꯅ ꯍꯦꯛꯇ ꯇꯣꯠꯁꯜꯂꯒꯦ꯫ ꯁꯤꯗꯤ ꯑꯃꯨꯛꯇꯪꯗ ꯄꯨꯟꯅ ꯍꯦꯛꯇ ꯇꯣꯠꯁꯜꯂꯒ ꯀꯔꯤ ꯀꯔꯤꯅꯣ ꯍꯦꯛꯇ, ꯑꯁ, ꯏꯔꯣꯝꯕꯁꯦ ꯍꯦꯛꯇ ꯈꯣꯠꯆꯜꯂꯒꯦ꯫ ꯄꯨꯟꯅ ꯍꯦꯛꯇ ꯑꯃꯨꯛꯇꯪꯗ ꯍꯦꯛꯇ ꯇꯧꯔꯒꯦ꯫ ꯎꯇꯤꯁꯨ ꯈꯔ ꯂꯧꯁꯜꯂꯒꯦ꯫ ꯄꯨꯟꯅ ꯍꯦꯛꯇ ꯁꯨꯃꯥꯏꯅ ꯇꯧꯔꯒ ꯁꯤꯡꯖꯨꯁꯨ ꯈꯔ ꯍꯥꯞꯆꯤꯟꯒꯦ꯫ ꯁꯨꯃꯥꯏꯅ ꯑꯃꯨꯛꯇꯪꯗ ꯄꯨꯟꯅ ꯍꯦꯛꯇ ꯏꯟꯖꯥꯡ ꯃꯊꯦꯜ ꯑꯍꯨꯝ ꯃꯔꯤ ꯄꯨꯟꯅ ꯇꯣꯠꯁꯜꯂꯤ꯫ ꯌꯥꯏ꯫ ꯃꯍꯥꯎꯗꯤ ꯈꯪꯐꯪ ꯐꯪꯉꯤꯁꯦ꯫ ꯆꯞ ꯆꯥꯏ꯫ ꯑꯍꯦꯟꯕ ꯍꯥꯞꯄ ꯌꯥꯗꯦ꯫ ꯉꯁꯥꯏꯒꯤ ꯂꯩꯔꯝꯕ ꯂꯥꯡꯉꯝꯕ ꯃꯌꯥꯝꯗꯣ ꯍꯦꯛ ꯌꯥꯗ ꯆꯥꯛꯈꯣꯝ ꯍꯦꯛ ꯆꯪꯈꯤꯕꯗꯤ ꯇꯨꯃꯤꯟ ꯇꯨꯃꯤꯟ ꯂꯩꯅꯕ꯫ ꯄꯥꯛꯅ ꯁꯧꯍꯜꯂꯁꯨ ꯌꯥꯏ꯫ ꯍꯥꯎꯅꯤ꯫ ꯍꯧꯖꯤꯛꯐꯥꯎꯗ ꯂꯣꯏꯁꯤꯜꯂꯛꯏꯕ ꯃꯊꯦꯜꯁꯦ ꯏꯔꯣꯝꯕ ꯂꯣꯏꯈ꯭ꯔꯦ, ꯄꯥꯟꯒ ꯁꯧꯒ꯭ꯔꯤ ꯂꯣꯏꯔꯦ, ꯍꯋꯥꯏ ꯂꯣꯏꯔꯦ꯫ ꯇꯞ ꯇꯞ ꯂꯣꯏꯁꯤꯜꯂꯛꯑꯅꯤ꯫ ꯏꯔꯣꯝꯕꯁꯦ ꯈꯪꯂꯣꯏ ꯂꯣꯏꯁꯟꯈ꯭ꯔꯦ꯫ ꯁꯤ ꯐꯔꯦ꯫ ꯂꯣꯏꯗ꯭ꯔꯤ ꯃꯥꯜꯂꯤ꯫ ꯑꯁꯣꯝꯁꯤ ꯂꯣꯏꯔꯦ꯫ ꯑꯦꯗꯃꯤꯟ ꯂꯣꯏꯔꯦ꯫ ꯑꯝ ꯇꯥꯟꯅꯒꯦ꯫ ꯏꯌꯥꯝꯕ, ꯅꯪ ꯀꯩꯗꯧꯔꯦ? ꯑꯩꯈꯣꯏꯁꯨ ꯂꯣꯏ ꯄꯨꯔꯨ꯫ ꯍꯩꯀꯨ ꯌꯥꯝ ꯆꯥꯎ, ꯍꯩꯀꯨ꯫ ꯑꯩꯗꯤ ꯆꯥꯗꯦ꯫ ꯑꯩ ꯄꯥꯝꯃꯦ꯫ ꯏꯁꯤꯡ ꯈꯔ ꯊꯛꯎꯍꯦ꯫ ꯕꯦꯔꯥ ꯂꯩꯅ꯫ ꯆꯥꯕꯗ ꯏꯁꯤꯡ ꯊꯛꯄ ꯌꯥꯗꯦ꯫ ꯆꯥꯕꯗ ꯏꯁꯤꯡ ꯊꯛꯀꯗꯕꯅꯤ꯫ ꯂꯥꯛꯑꯦ, ꯂꯥꯛꯑꯦ, ꯄꯣꯠ ꯂꯥꯛꯑꯦ꯫ ꯍꯋꯥꯏ ꯆꯦꯡꯋꯥꯏꯒꯤ ꯊꯕꯛꯇꯤ ꯍꯥꯞꯄ ꯌꯥꯏ꯫ ꯑꯣ, ꯌꯥꯏ, ꯌꯥꯏ꯫ ꯀꯩ ꯍꯋꯥꯏꯅꯣ? ꯍꯟꯖꯤꯜꯂꯛꯄꯤꯔꯕ? ꯂꯩꯒꯅꯤ, ꯂꯩꯒꯅꯤ, ꯂꯩꯒꯅꯤ꯫ ꯑꯣ, ꯈꯖꯤꯛꯇꯪ ꯊꯥꯗꯕꯤ꯫ ꯂꯩꯒꯅꯤ, ꯂꯩꯒꯅꯤ꯫ ꯌꯥꯏ, ꯐꯔꯦ꯫ ꯁꯧꯒ꯭ꯔꯤ ꯃꯇꯨꯝ ꯌꯥꯎꯗ꯭ꯔꯕꯣ? ꯁꯧꯒ꯭ꯔꯤ ꯃꯇꯨꯝ ꯌꯥꯎꯔꯝꯒꯅꯤ꯫ ꯑꯗꯨꯝ ꯄꯥꯝꯃꯦ꯫ ꯑꯝꯇ ꯍꯥꯞꯀꯦꯀꯣ꯫ ꯊꯥꯒꯠꯅꯤꯡꯉꯥꯏꯅꯤ꯫ ꯁꯤ ꯃꯨꯛ ꯑꯣꯏ ꯂꯩꯔꯝꯃꯦ꯫ ꯃꯥꯅꯦ꯫ ꯑꯩ ꯁꯧꯒ꯭ꯔꯤ ꯃꯨꯛꯁꯨ ꯍꯥꯎꯏꯅꯦ꯫ ꯁꯧꯒ꯭ꯔꯤꯅ ꯍꯥꯎꯋꯦ꯫ ꯃꯨꯛꯁꯨ ꯍꯥꯎꯋꯦ꯫ ꯍꯋꯥꯏꯁꯨ ꯂꯣꯏ ꯍꯥꯎꯔꯝꯃꯦ꯫ ꯈꯖꯤꯛꯀ ꯍꯥꯞꯄꯝꯃꯦ꯫ ꯈꯖꯤꯛꯀ ꯆꯥꯛ ꯈꯤꯇꯪ ꯍꯥꯞꯄꯝꯕ ꯄꯨꯈꯝꯁꯤꯗ ꯑꯩ ꯍꯦꯛ ꯇꯥꯁꯜꯂꯦ꯫ ꯃꯤꯅꯤꯠ ꯂꯣꯏꯈ꯭ꯔꯦ꯫ ꯕꯦꯔꯥꯅꯤ꯫ ꯀꯥꯟꯅ ꯐꯪꯉꯔꯣꯏ꯫ ꯈꯪꯗꯦ꯫ ꯃꯁꯥ ꯐꯒꯠꯂꯤ ꯍꯥꯏꯒꯨꯝꯗ ꯐꯖꯅ ꯆꯥꯏ꯫ ꯑꯩꯒꯤ ꯂꯥꯏꯕꯛꯅ ꯊꯤꯔꯁꯨ ꯑꯩꯅ ꯐꯝꯒꯗꯕ ꯄꯨꯈꯝꯁꯦ ꯆꯥꯛ ꯈꯖꯤꯛꯈꯛ ꯍꯥꯞ ꯂꯩꯔꯝꯃꯦ꯫ ꯗꯥꯎ ꯌꯥꯗꯕ ꯍꯥꯏꯁꯦ ꯁꯤꯅꯤ꯫ ꯗꯥꯎ ꯌꯥꯗꯕꯁꯤꯡꯒꯤ ꯃꯅꯨꯡꯗ ꯑꯩꯁꯨ ꯑꯃ ꯑꯣꯏꯔꯦ꯫ ꯃꯌꯥꯝꯅ ꯆꯥꯛꯀꯤ ꯃꯌꯥꯝ ꯍꯥꯞꯄꯝꯕ꯫ ꯑꯗꯣ ꯑꯩꯁꯤꯅ ꯈꯖꯤꯛꯈꯛ ꯍꯥꯞꯄꯝꯕ ꯍꯥꯏꯇꯥꯔꯦ꯫ ꯃꯤꯆꯪ ꯃꯤꯈꯥꯏ ꯅꯥꯔꯦ꯫ ꯑꯗꯨꯝꯕ ꯑꯃ ꯂꯩ꯫ ꯅꯪꯒꯤ ꯕꯥꯇꯣꯟꯁꯦ ꯕꯦꯔꯥ ꯂꯩꯕ ꯃꯤ ꯌꯥꯝ ꯌꯥꯎꯔꯤ꯫ ꯌꯥꯝꯃꯟꯗꯅ꯫ ꯀꯩꯅꯣ ꯂꯧꯗꯣꯏꯕꯣ? ꯗꯥꯏꯅꯥꯅꯤ, ꯗꯥꯏꯅꯥꯅꯤ꯫ ꯗꯥꯏꯅꯥꯅꯤ꯫ ꯗꯤꯄꯛ ꯍꯥꯞꯇꯦ ꯀꯩꯅꯣ꯫ ꯗꯤꯄꯛ ꯍꯥꯞꯇꯦ꯫ ꯂꯩꯔꯝꯃꯦ꯫ ꯀ꯭ꯔꯤꯄꯥꯅꯤ, ꯀ꯭ꯔꯤꯄꯥꯅꯤ꯫ ꯀꯩ, ꯃꯣꯏ ꯃꯍꯤ ꯊꯣꯡꯕ ꯌꯥꯎꯗ꯭ꯔꯕ? ꯂꯣꯏꯔꯦꯅꯦ꯫ ꯍꯥꯟꯅ ꯀꯨꯏꯅ ꯆꯥꯔꯛꯇ꯭ꯔꯕꯅꯤꯅꯅꯦ꯫ ꯍꯥꯎꯔꯦꯕ꯫ ꯀꯌꯥꯝ ꯀꯨꯏꯔꯦ ꯆꯥꯗꯕ, ꯆꯥꯛ ꯆꯥꯗꯕ? ꯅꯠꯇꯦ, ꯎꯁꯣꯞꯀꯤ ꯃꯊꯦꯜꯁꯦ ꯌꯥꯝ ꯀꯨꯏꯅ ꯆꯥꯔꯛꯇ꯭ꯔꯦꯕ꯫ ꯍꯧꯖꯤꯛꯀꯥꯟ ꯎꯁꯣꯞꯇꯤ ꯄꯥꯛ ꯀꯟꯅꯗ꯭ꯔꯦꯕ꯫ ꯈꯨꯠ ꯊꯦꯛꯄꯗ ꯌꯥꯎꯗꯕ ꯃꯤꯅꯤꯅꯅꯦ, ꯎꯁꯣꯞ ꯕꯥꯇꯣꯟ ꯇꯣꯏꯗꯦꯕ꯫ ꯕꯣꯔꯥ ꯃꯍꯤ ꯑꯁꯣꯝꯗꯩ ꯂꯧꯔꯨꯕꯅꯦ꯫ ꯑꯃꯨꯛ ꯁꯤꯡꯒꯣ꯫ ꯑꯦ, ꯌꯥꯖꯔꯦ, ꯌꯥꯖꯔꯦ, ꯑꯁ꯫ ꯕꯣꯔꯥ ꯃꯍꯤ ꯂꯩꯇ꯭ꯔꯕꯣ? ꯀꯝꯄꯜꯁꯔꯤ ꯂꯥꯛꯑꯅꯤ꯫ ꯈꯨꯗꯥꯡꯅ ꯄꯥꯏꯔꯝꯗꯧꯒꯤꯗ꯫ ꯆꯥꯛ ꯈꯥꯛꯀꯦ ꯇꯧꯕꯅꯤꯗ꯫ ꯌꯥꯔꯦ꯫ ꯒꯣꯕꯤꯟꯅ ꯚꯤꯗꯤꯑꯣ ꯅꯝꯗ꯭ꯔꯗꯤ ꯃꯌꯥꯝ ꯄꯨꯜꯂ ꯆꯥꯒꯦ ꯇꯧꯕ꯫ ꯃꯃꯥꯕꯨꯒꯤ ꯚꯤꯗꯤꯑꯣ ꯅꯝꯖꯔꯛꯄꯁꯤꯗ꯫ ꯅꯍꯥꯟꯋꯥꯏꯗꯤ ꯑꯆꯥꯔꯁꯤ ꯁꯥꯏꯗꯇ ꯍꯥꯞꯄꯝꯃꯦ, ꯍꯧꯖꯤꯛ ꯃꯌꯥꯏꯗ ꯍꯥꯞꯄꯝꯃꯦ꯫ ꯀꯃꯥꯏꯅ ꯇꯧꯕꯅꯣ ꯒ꯭ꯌꯥꯟ ꯇꯥꯗ꯭ꯔꯦ꯫ ꯍꯩꯗꯤ ꯍꯩꯔꯝꯃꯣ, ꯑꯩ ꯂꯥꯛꯀꯦ꯫ ꯍꯩꯗꯤ ꯍꯩꯔꯝꯃꯣ꯫ ꯍꯩꯗꯤ ꯍꯩꯔꯝꯃꯣ꯫ ꯁꯤꯗ ꯃꯔꯣꯏ ꯊꯣꯡꯕꯁꯦ ꯊꯥꯡꯖꯤꯡ ꯌꯥꯎꯋꯤꯅꯦ꯫ ꯍꯥ? ꯃꯔꯣꯏ ꯊꯣꯡꯕꯁꯦ ꯊꯥꯡꯖꯤꯡ ꯌꯥꯎ ꯂꯩꯔꯝꯃꯦ꯫ ꯊꯥꯡꯖꯤꯡ꯫ ꯂꯧꯕꯨꯛꯇ ꯑꯣꯏꯔꯝꯅꯤ꯫ ꯄꯨꯈ꯭ꯔꯤꯗꯒꯤ꯫ ꯆꯔꯥ ꯍꯦꯟꯗ ꯌꯥꯔꯣꯏ꯫ ꯊꯥꯡꯖꯤꯡꯒꯤꯁꯨ ꯇꯣꯉꯥꯟꯕ ꯃꯍꯥꯎ ꯑꯃꯅꯦ꯫ ꯁꯨꯛꯇꯥꯟꯅꯤ ꯊꯨꯝꯃꯟꯈ꯭ꯔꯦ꯫ ꯁꯨꯛꯇꯥꯟꯅꯤꯗ ꯀꯩꯅꯣ ꯍꯥꯞꯄꯝꯃꯕ? ꯑꯣꯀꯦ꯫ ꯌꯥꯅꯤ, ꯌꯥꯅꯤ꯫ ꯑꯁ, ꯄꯥꯏ ꯉꯝꯃꯛꯇ꯭ꯔꯦ, ꯀꯦꯜꯂꯦ꯫ ꯑꯗꯨ ꯑꯣꯏꯔꯗꯤ, ꯑꯗꯨ ꯑꯣꯏꯔꯗꯤ ꯌꯥꯔꯦ꯫ ꯄꯥꯞ ꯆꯠꯂ ꯆꯥꯐꯝ ꯈꯪꯗꯦ꯫ ꯍꯥꯞꯄꯟꯗꯦ꯫ ꯃꯔꯣꯏ ꯊꯣꯡꯕ ꯃꯣꯔꯣꯛꯁꯦ ꯅꯨꯡꯁꯥ ꯁꯥꯕ ꯑꯃ ꯇꯧ꯫ ꯍꯥꯞꯄꯨ꯫ ꯑꯁ, ꯀ꯭ꯔꯤꯄꯥꯅꯤ꯫ ꯕꯥꯇꯣꯟꯁꯦ ꯑꯃꯨꯛ ꯃꯊꯪꯗꯤ ꯌꯦꯡꯉ ꯇꯧꯔꯣ꯫ ꯕꯥꯇꯣꯟ ꯇꯧꯕꯗ ꯌꯦꯡꯉ ꯌꯦꯡꯉ ꯇꯧꯔꯣ꯫ ꯄꯣꯊꯥ ꯉꯝꯃꯣꯏꯗꯕ ꯃꯤ ꯌꯥꯝ ꯄꯣꯊꯥ ꯉꯝꯃꯣꯏꯗꯕ ꯃꯤ ꯌꯥꯝ ꯌꯥꯎꯋꯦꯕ꯫ ꯃꯤ ꯑꯃ ꯈꯠꯊꯔꯒ ꯑꯅꯤ ꯇꯧ ꯌꯥꯅꯤ꯫ ꯐꯖꯅ ꯁꯣꯛ ꯂꯩꯕꯤꯔꯝꯃꯕꯣ? ꯊꯨꯞꯄ꯭ꯔꯕ? ꯑꯩ ꯆꯥꯔꯦ꯫ ꯑꯩ ꯌꯥꯝ ꯆꯥꯔꯦ꯫ ꯅꯨꯡꯁꯥ ꯌꯥꯏꯌꯣ꯫ ꯅꯨꯡꯁꯥ ꯌꯥꯏꯌꯣ꯫ ꯑꯁꯦꯡꯕ ꯚꯤꯇꯥꯃꯤꯟ ꯗꯤ ꯇꯦꯕ꯭ꯂꯦꯠ ꯇꯧꯔ ꯆꯥꯍꯧ꯫ ꯑꯩ ꯆꯥꯔꯝꯃꯣꯏ꯫ ꯑꯩ ꯆꯥꯗꯦ꯫ ꯅꯠꯇꯦ, ꯃꯥꯏ ꯁ꯭ꯀꯤꯟ ꯁꯤꯜꯂꯤꯃꯤ꯫ ꯀꯩꯝ ꯇꯧꯗꯦ꯫ ꯂꯤꯟꯒꯤ ꯇꯥꯏꯞꯇ꯫ ꯆꯍꯤꯒꯤ ꯇꯧꯋꯦ꯫ ꯑꯁ, ꯀꯥꯏ ꯃꯤꯕꯨ ꯁ꯭ꯀꯤꯟ ꯁꯤꯟꯕ ꯂꯩ? ꯍꯧꯖꯤꯛ ꯃꯉꯣꯟꯗ ꯈꯔ ꯍꯦꯟꯖꯤꯜꯂꯝꯃꯅꯤꯅ ꯉꯁꯤ ꯋꯥꯠꯂꯤ꯫ ꯑꯗꯣ ꯑꯩꯗꯤ ꯎꯇꯤꯁꯦ ꯂꯥꯁꯇ ꯆꯥꯏꯌꯦꯕ꯫ ꯀꯩꯒꯨꯝꯕ ꯀꯥꯟꯗ ꯃꯔꯛꯇ ꯑꯗꯨꯝ ꯆꯥꯛ ꯆꯥ ꯆꯥꯅ ꯊꯥꯡꯖꯤꯡ ꯑꯗꯨꯝ ꯇꯨꯞꯄꯦꯕ ꯑꯩꯁꯦ꯫ ꯑꯩ ꯇꯨꯞꯄ ꯂꯣꯏꯔꯦ, ꯊꯥꯡꯖꯤꯡ ꯑꯅꯤ ꯇꯨꯞꯄ ꯂꯣꯏꯔꯦ꯫ ꯊꯥꯡꯖꯤꯡ ꯌꯥꯝ ꯄꯥꯝꯖꯕ ꯍꯥꯏꯇꯥꯔꯦ꯫ ꯊꯥꯡꯖꯤꯡ ꯌꯥꯝ ꯄꯥꯝꯖꯕ ꯃꯤꯅꯦ꯫ ꯎꯇꯤ ꯂꯥꯁ ꯆꯥꯒꯗꯕ꯫ ꯈꯔꯗꯤ ꯍꯦꯟꯖꯤꯟꯈ꯭ꯔꯕꯅꯤ꯫ ꯄꯨꯔꯥ ꯍꯦꯟꯖꯤꯟꯈ꯭ꯔꯦ꯫ ꯁꯤꯗꯤ ꯆꯥ ꯉꯝꯗ꯭ꯔꯦ, ꯀꯥꯡꯍꯧ ꯆꯥ ꯉꯝꯗꯕ꯫ ꯎꯇꯤꯁꯦ ꯈ꯭ꯋꯥꯏ ꯂꯥꯁꯇ ꯆꯥꯏ꯫ ꯍꯣꯏ, ꯇꯨꯝꯅꯕꯅꯦ ꯀꯥꯏꯗꯨꯅꯤꯅꯦ꯫ ꯅꯠꯇꯦ꯫ ꯁꯣꯗꯥ ꯌꯥꯎꯋꯦ ꯀꯥꯏꯗꯨꯅꯤꯅꯦ꯫ ꯏꯁꯤꯡ ꯈꯧꯔꯥꯡꯕꯗꯣ꯫ ꯍꯥꯏꯖꯤꯜꯂꯤꯃꯤ꯫ ꯅꯠꯇꯦ, ꯊꯥꯏꯅ ꯑꯍꯜ ꯂꯃꯟ ꯍꯥꯏꯅꯕꯅꯤ꯫ ꯑꯍꯜ ꯂꯃꯟ ꯍꯥꯏꯅꯕꯅꯤ꯫ ꯁꯣꯗꯥ ꯌꯥꯎꯕꯒꯤ꯫ ꯑꯍꯜ ꯂꯃꯟ ꯍꯥꯏꯅꯕꯅꯤ꯫ ꯑꯗꯨꯕꯨꯗꯤ꯫ ꯑꯩꯒ ꯁꯧꯒ꯭ꯔꯤ ꯈꯤꯇꯪ ꯂꯧꯖꯒꯦ, ꯎꯇꯤꯗꯤ ꯀꯩꯅꯣ ꯁꯤꯕꯣ? ꯌꯥꯗ꯭ꯔꯦ꯫ ꯎꯇꯤꯅꯦ꯫ ꯑꯁ, ꯌꯥꯔꯦ, ꯀ꯭ꯔꯤꯄꯥꯅꯤ, ꯀ꯭ꯔꯤꯄꯥꯅꯤ, ꯌꯥꯖꯔꯦ꯫ ꯁꯧꯒ꯭ꯔꯤ ꯈꯤꯇꯪ꯫ ꯆꯨꯝꯃꯦꯕ ꯈꯤꯇꯪ꯫ ꯂꯣꯖꯤꯀꯦꯜꯂꯤ ꯆꯨꯝꯃꯦ꯫ ꯁꯥꯏꯟꯇꯤꯐꯤꯀꯦꯜꯂꯤ ꯆꯨꯝꯃꯦ꯫ ꯆꯨꯝꯕꯅꯦ꯫ ꯍꯦꯟꯅ ꯊꯛꯆꯟꯕ ꯏꯁꯤꯡ ꯍꯦꯟꯅ ꯃꯥꯁꯨ ꯈꯪꯉꯝꯗꯕꯅꯦ, ꯑꯩ ꯍꯥꯏꯕꯗꯤ ꯈꯪꯉꯦ꯫ ꯇꯞ ꯇꯞ ꯀꯥꯡꯍꯧ ꯂꯣꯏꯁꯟꯈꯤꯗꯣꯔꯦ꯫ ꯑꯁꯣꯝꯒꯤ ꯆꯥꯛꯀꯤ ꯐꯤꯕꯝꯁꯤꯗꯤ ꯈꯔ ꯐꯤꯕꯝ ꯁꯣꯛꯂꯦ꯫ ꯑꯣꯄꯣꯖꯤꯠ ꯁꯥꯏꯠꯇ꯫ ꯆꯥꯛꯇꯤ ꯑꯩ ꯑꯍꯥꯟꯕ ꯍꯥꯞꯄ ꯆꯥꯛꯇꯨꯅꯦ꯫ ꯍꯥꯟꯅ ꯍꯥꯞꯄꯝꯕ ꯆꯥꯛꯇꯨꯅꯦ꯫ ꯍꯥꯞꯄ ꯎꯍꯧꯋꯦ꯫ ꯃꯤꯉꯣꯟꯗꯩꯁꯨ ꯄꯨꯈ꯭ꯔꯕꯅꯤ꯫ ꯚꯤꯗꯤꯑꯣꯗ ꯄ꯭ꯔꯨꯐ ꯂꯩ꯫ ꯑꯣꯄꯣꯖꯤꯠ ꯁꯥꯏꯠꯇ ꯅꯩꯁꯟꯅꯕꯅꯤꯗ, ꯕꯦꯗꯃꯤꯟꯇꯟ ꯊꯣꯡꯒꯨꯝꯅꯤ꯫ ꯑꯗꯩꯗ ꯑꯗꯨꯝ ꯍꯥꯏꯖꯔꯅꯤ꯫ ꯑꯩꯈꯣꯏꯒꯤ ꯑꯊꯨꯝꯕꯒꯤ ꯄ꯭ꯔꯣꯒ꯭ꯔꯥꯝꯁꯦ ꯏꯆꯥ ꯆꯥꯗꯕ꯫ ꯍꯥ? ꯃꯣꯏ ꯆꯥꯏꯁꯦ ꯆꯥꯛꯍꯥꯎ ꯃꯣꯔꯣꯛ ꯐꯖꯅ ꯆꯥꯏ꯫ ꯆꯥꯛ ꯑꯣꯛꯂꯛꯑꯃꯤꯅ ꯈꯔ ꯈꯔ ꯂꯥꯡꯕ ꯍꯧꯔꯛꯑꯅꯤ ꯃꯌꯥꯝ꯫ ꯍꯧꯖꯤꯛꯐꯥꯎꯗꯤ ꯂꯥꯡꯗ꯭ꯔꯤ꯫ ꯆꯥꯛ ꯍꯦꯛ ꯑꯣꯛꯂꯛꯄꯒ ꯂꯥꯡꯕ ꯍꯧꯔꯛꯑꯗꯧꯅꯦ꯫ ꯁꯣꯝꯒꯤꯁꯤꯅ ꯃꯍꯤꯂꯥ ꯃꯣꯔꯆꯥꯒꯤ ꯀꯥꯡꯕꯨ, ꯃꯍꯤꯂꯥ ꯗꯤꯄꯥꯔꯠꯃꯦꯟꯒꯤꯅꯤ꯫ ꯁꯣꯝꯗꯅ ꯑꯩꯈꯣꯏꯒꯤ ꯌꯨꯠ ꯑꯣꯔꯒꯅꯥꯏꯖꯦꯁꯟꯒꯤ꯫ ꯑꯁ, ꯃꯤꯅꯤꯠ 10ꯗꯅꯤꯅꯦ ꯁꯤ ꯆꯥ ꯂꯣꯏꯁꯦ꯫ ꯑꯣꯟꯂꯤ 10 ꯃꯤꯅꯤꯠ꯫ ꯁꯣꯛꯀꯨꯝꯕ ꯁꯨꯝ ꯑꯩꯅ ꯆꯥꯔꯤꯉꯩꯗ ꯃꯤꯒꯤ ꯌꯦꯡꯉꯛꯇ꯭ꯔꯗꯤ 6 ꯐꯥꯔꯣꯏ꯫ ꯆꯥꯛ ꯆꯥꯕ ꯂꯣꯏꯕꯗꯅꯦ ꯃꯤꯅꯤꯠ 6 ꯐꯥꯔꯣꯏ꯫ ꯑꯣ, ꯃꯤ ꯌꯦꯡꯗ꯭ꯔꯗꯤ? ꯃꯤ ꯌꯦꯡꯉꯛꯇ꯭ꯔꯗꯤ꯫ ꯑꯩꯗꯤ ꯌꯥꯝ ꯏꯀꯥꯏ ꯊꯤꯒꯟꯕꯅꯦ꯫ ꯌꯥꯝ ꯍꯩꯇꯕ ꯃꯥꯜꯂꯦ꯫ ꯉꯥꯏ ꯂꯩꯕꯤꯅꯤ, ꯀꯔꯤꯅꯣ ꯉꯥꯏꯔꯤꯁꯤ ꯒ꯭ꯌꯥꯟ ꯇꯥꯗ꯭ꯔꯦ꯫ ꯑꯣ, ꯁꯤꯡꯖꯨ ꯑꯃꯨꯛ ꯃꯦꯟꯁꯤꯜꯂꯛꯄ꯫ ꯑꯩ ꯌꯥꯝꯗꯕꯤꯗ ꯈꯤꯇꯪꯈꯛ ꯍꯥꯞꯄꯤꯔꯝꯃꯨ꯫ ꯑꯁ, ꯀ꯭ꯔꯤꯄꯥꯅꯤ꯫ ꯌꯥꯝ ꯐꯔꯦ꯫ ꯌꯥꯝꯗꯕꯤꯗ꯫ ꯅꯥꯄꯤ ꯁꯤꯡꯕꯤ ꯑꯣꯏꯅ ꯆꯥꯎꯋꯣ꯫ ꯑꯊꯨꯝꯕ ꯆꯥꯗꯕ ꯈꯔ ꯈꯔ ꯐꯩ꯫ ꯑꯩꯈꯣꯏ ꯁꯤꯗ ꯂꯩꯔꯦꯅ ꯍꯥꯞꯆꯤꯜꯂꯛꯄ ꯃꯥꯜꯂꯦ꯫ ꯂꯦꯝꯃꯅꯤ꯫ ꯃꯆꯟ ꯁꯨꯔꯃꯤꯅ꯫ ꯑꯩꯈꯣꯏꯔꯣ? ꯂꯩꯔꯝ ꯂꯩꯔꯝꯕꯅꯤ꯫ ꯑꯁꯨꯛ ꯂꯥꯟ ꯀꯜꯂꯀꯥꯟꯁꯤꯗ ꯆꯥꯕ ꯐꯪꯅꯗ꯭ꯔꯀꯥꯟꯁꯤꯗ ꯑꯃꯨꯛ ꯈꯣꯠꯇꯣꯛꯈꯤꯗ꯭ꯔꯣ? ꯂꯣꯏ ꯍꯥꯎꯋꯦ ꯑꯗꯨ, ꯍꯥꯎꯋꯦ꯫ ꯌꯥꯏ꯫ ꯎꯇꯤꯁꯤ ꯈꯤꯇꯪ ꯆꯝꯇꯛ ꯇꯧꯋꯦ꯫ ꯈꯤꯇꯪ ꯆꯝꯃꯦ꯫ ꯆꯞ ꯆꯥꯔꯦ꯫ ꯑꯗꯨꯒ ꯑꯇꯩꯗꯤ ꯂꯣꯏ ꯍꯥꯎꯋꯦ꯫ ꯅꯥꯀꯟ ꯑꯣꯏꯔꯣꯝꯗ, ꯌꯦꯠꯂꯣꯝꯗ, ꯃꯥꯡꯂꯣꯝꯗ꯫ ꯍꯥꯏꯐꯦꯠ ꯐꯩꯔꯞꯅ꯫ ꯑꯗꯨꯒ ꯑꯇꯩ ꯑꯇꯩ꯫ ꯊꯥꯡꯖꯤꯡ ꯀꯟꯅ ꯇꯨꯞꯄꯤ꯫ ꯊꯥꯡꯖꯤꯡ ꯃꯉꯣꯟꯗ ꯉꯥꯛꯇ ꯆꯪꯉ ꯃꯥꯜꯂꯦ꯫ ꯑꯩꯉꯣꯟꯗ ꯆꯥꯁꯤꯕꯨ ꯊꯥꯡꯖꯤꯡ ꯌꯥꯎꯋꯦ꯫ ꯊꯥꯡꯖꯤꯡ ꯑꯅꯤꯈꯛ ꯌꯥꯎꯔꯝꯃꯦ꯫ ꯑꯩꯈꯣꯏ ꯃꯈꯥ ꯆꯠꯊꯔꯤꯕ ꯄ꯭ꯔꯣꯒ꯭ꯔꯥꯝꯁꯤ ꯀꯩꯅꯣ? ꯃꯇꯨꯝ ꯑꯃ ꯌꯦꯜꯂꯦ ꯁ꯭ꯋꯥꯏꯗ꯫ ꯕꯣꯔꯥ꯫ ꯕꯣꯔꯥꯔꯥ? ꯕꯣꯔꯥ ꯃꯍꯤ꯫ ꯁꯧꯒ꯭ꯔꯤꯒ? ꯈꯔ ꯊꯨꯅ ꯌꯦꯟꯁꯤꯜꯂꯛꯑꯗꯤ ꯅꯨꯡꯉꯥꯏꯗꯧꯅꯤ꯫ ꯕꯣꯔꯥꯒꯤ ꯃꯅꯤꯡꯗ ꯏꯟꯅꯔꯤꯁꯤ ꯀꯩꯅꯣ? ꯑꯁ, ꯐ꯭ꯔꯤꯅꯤꯅꯦ ꯂꯣꯏꯅꯃꯛ꯫ ꯐꯤꯁ ꯌꯥꯎꯕꯅꯗꯤ ꯈ꯭ꯋꯥꯏ ꯁꯝꯃꯦ꯫ ꯐꯤꯁ ꯇꯧꯕꯅꯗꯤ ꯈ꯭ꯋꯥꯏ ꯁꯝꯃꯦ꯫ ꯏꯟꯖꯥꯡ ꯃꯊꯦꯜ ꯍꯟꯗꯣꯛꯑꯦ꯫ ꯐꯤꯁ ꯌꯥꯎꯕ꯫ ꯄꯩꯁꯥ ꯀꯅꯥ ꯆꯪꯕ ꯍꯦꯟꯕ? ꯐꯤꯁꯅꯗꯤ ꯍꯦꯟꯕ꯫ ꯄꯦꯜꯂꯣꯏ꯫ ꯌꯥꯝ ꯃꯇꯨꯝ ꯌꯥꯝ ꯆꯥꯎ꯫ ꯆꯥꯅꯤꯡꯉꯦ ꯍꯥꯏꯕꯅ ꯑꯝꯇ ꯌꯦꯜꯂꯛꯇꯦ꯫ ꯀꯥꯡꯍꯧ ꯌꯥꯔꯦ꯫ ꯀꯥꯡꯍꯧꯗꯤ ꯌꯥꯖꯔꯦ꯫ ꯂꯥꯏꯒꯤ ꯀꯩꯒꯤ ꯅꯨꯡꯉꯥꯏꯇꯕ ꯋꯥꯅꯤ꯫ ꯃꯣꯔꯣꯛ ꯑꯇꯦꯛꯄꯁꯦ ꯑꯆꯥꯔ ꯑꯃ ꯁꯦꯝꯃꯤꯅꯦ꯫ ꯍꯋꯥꯏ ꯑꯃꯒ ꯉꯥꯒ ꯑꯗꯨꯝ ꯇꯧꯔ ꯂꯣꯏꯁꯤꯟ ꯌꯥꯕ ꯄꯣꯠꯅꯤ꯫ ꯁꯤꯡꯖꯨꯒ꯫ ꯑꯩꯒꯤ ꯇꯧꯔꯅꯤ, 100Kꯗ ꯇꯧꯔꯅꯤ꯫ ꯑꯗꯨꯒꯤ ꯄꯨꯖꯥꯔꯤꯗꯤ ꯑꯩ ꯂꯩꯔꯦ꯫ ꯌꯥꯔꯣꯏ, ꯃꯤ ꯌꯥꯝꯅꯤ, ꯅꯪ ꯊꯣꯡ ꯍꯩꯔꯣꯏ꯫ ꯃꯤ ꯌꯥꯅꯤ, ꯃꯤ 500 ꯐꯥꯔꯣꯏ ꯌꯥꯅꯤ꯫ ꯌꯥꯅꯤ, ꯌꯥꯅꯤ, ꯏꯁ ꯌꯥꯝ ꯂꯥꯛꯀꯅꯤ ꯃꯤ꯫ ꯃꯤ 100 ꯂꯥꯛꯀꯗꯣꯏꯅꯤ꯫ ꯂꯥꯛꯄꯗꯤ ꯂꯥꯛꯀꯅꯤ꯫ ꯃꯤ 100꯫ ꯑꯊꯨꯝꯕ ꯑꯣꯏꯖꯥꯠꯂ ꯁꯤ? ꯑꯒ ꯑꯗꯨ ꯑꯊꯨꯝꯕꯔꯣ? ꯁꯧꯒ꯭ꯔꯤꯒ ꯕꯣꯔꯥꯒ ꯊꯣꯡꯕ꯫ ꯑꯩꯗꯤ ꯂꯗꯨ ꯑꯣꯏꯕ ꯅꯤꯡꯉꯨꯔꯦ꯫ ꯁꯦ ꯖꯥꯟ ꯍꯥꯏ, ꯃꯪꯒꯪ ꯊꯣꯡꯕꯗꯤ ꯌꯥꯎꯖꯗ꯭ꯔꯦ꯫ ꯁꯤ ꯖꯥꯟ꯫ ꯖꯥꯟ꯫ ꯑꯁ꯫ ꯃꯪꯒꯪꯗꯤ ꯌꯥꯎꯗ꯭ꯔꯦ꯫ ꯀꯔꯤꯒ ꯇꯣꯠꯇꯣꯏꯅꯣ ꯁꯤꯕꯨ? ꯆꯥꯛ ꯌꯥꯎꯗ꯭ꯔꯕꯣ? ꯆꯥꯛꯀ ꯈꯤꯇꯪ ꯇꯣꯠ ꯅꯠꯇꯦ꯫ ꯕꯣꯔꯥꯒ ꯊꯣꯡꯕ ꯑꯗꯨꯝ ꯍꯥꯏꯔ ꯂꯣꯏꯔꯦ꯫ ꯑꯗꯨ ꯖꯥꯟ ꯑꯃꯨꯛ ꯊꯣꯟꯖꯟꯗꯅ꯫ ꯍꯣꯏꯅꯦ꯫ ꯖꯥꯟ ꯍꯥꯏꯗꯤ ꯁꯧꯒ꯭ꯔꯤ ꯕꯣꯔꯥ ꯊꯣꯡꯕ꯫ ꯁꯤꯅ ꯍꯣꯔꯦꯟ ꯌꯥꯟꯊꯔꯛꯀꯗꯧꯔꯤꯃꯤꯗꯣ꯫ ꯑꯣ, ꯖꯥꯟꯅꯦꯕ꯫ ꯑꯁ, ꯖꯥꯟ ꯆꯥꯔꯦꯍꯦ꯫ First time in my life. ꯏꯅꯥꯎꯕꯤꯒꯤ ꯃꯥꯡꯒꯟ ꯑꯝꯇ ꯄꯨꯔꯛꯑꯣ꯫ ꯖꯥꯟ ꯆꯥꯔꯦ꯫ ꯌꯥꯔꯦ, ꯌꯥꯔꯦ꯫ ꯖꯥꯟꯁꯦ ꯃꯍꯥꯎ ꯑꯝꯇꯪ ꯌꯦꯡꯕ ꯇꯥꯔꯦ ꯍꯧꯖꯤꯛ꯫ ꯑꯁ, ꯀꯥꯏꯗꯩꯅꯣꯗ, ꯁꯧꯒ꯭ꯔꯤ ꯕꯣꯔꯥ ꯊꯣꯡꯕꯅꯤ꯫ ꯕꯣꯔꯥ ꯊꯣꯡꯕꯗ ꯁꯧꯒ꯭ꯔꯤ ꯍꯥꯞꯄꯅꯦ꯫ ꯕꯣꯔꯥ ꯃꯇꯨꯝ ꯊꯨꯝ ꯀꯜꯂꯦ꯫ ꯑꯩꯒ ꯄꯨꯡ ꯊꯣꯡꯕ ꯑꯝꯇ꯫ ꯑꯩ ꯍꯧꯔꯛꯇꯕ ꯌꯥꯗ꯭ꯔꯥ? ꯑꯁꯣꯝ ꯇꯧꯔꯦ꯫ ꯈꯤꯇꯪꯗꯤ ꯈꯥꯛꯄ ꯐꯕꯅꯤ ꯃꯥꯁꯨ꯫ ꯈꯤꯇꯪꯗꯤ ꯈꯥꯛꯄ ꯐꯕꯅꯤ꯫ ꯈꯟꯈ꯭ꯔꯦ꯫ ꯈꯟꯈ꯭ꯔꯦꯅꯦ꯫ ꯂꯥꯏ ꯆꯥꯛ ꯆꯥꯕꯗꯧ ꯈꯟꯈ꯭ꯔꯦꯅꯦ꯫ ꯑꯩ ꯂꯦꯝꯍꯟꯕꯁꯦ ꯍꯩꯅꯗꯕ꯫ ꯇꯥꯅꯤꯁꯨ ꯑꯅꯤ ꯍꯟꯕꯤꯅꯦ꯫ ꯌꯥꯏꯅꯦ꯫ ꯇꯧꯔꯤꯁꯦ꯫ ꯁꯨꯛꯇꯥꯅꯤꯁꯤꯅ ꯕꯦꯁꯅꯦꯕ꯫ ꯏꯟꯖꯥꯡ ꯑꯅꯤꯒꯤ ꯀꯥꯔꯛꯇ ꯁꯨꯛꯇꯥꯅꯤ ꯆꯥꯗꯧꯕ꯫ ꯑꯁꯤꯗꯒꯤ ꯅꯣꯏꯒꯤꯗꯤ ꯑꯉꯥꯡ ꯑꯣꯏꯔꯤꯀꯥꯟꯗꯀꯣ, ꯁꯨꯛꯇꯥꯅꯤꯁꯦ ꯈꯥꯔꯝꯃꯦꯕ꯫ ꯍꯧꯖꯤꯛꯅ ꯊꯨꯝꯃꯦꯕ꯫ ꯍꯧꯖꯤꯛꯅ ꯊꯨꯝꯃꯦꯕ꯫ ꯁꯤꯃꯗꯤ ꯌꯥꯅꯤꯡꯗꯦꯕ꯫ ꯍꯣꯏꯅꯦ꯫ ꯑꯉꯥꯡ ꯑꯣꯏꯔꯤꯉꯩꯗ ꯁꯨꯛꯇꯥꯅꯤ ꯈꯥꯔꯝꯕ꯫ ꯑꯈꯥꯕ ꯊꯣꯡꯉꯦꯅ ꯃꯣꯏ ꯆꯤꯅꯤ ꯃꯌꯥꯝ ꯍꯥꯞꯆꯜꯂꯦꯕ꯫ ꯑꯗꯨꯅ ꯁꯣꯏꯔꯦꯕ꯫ ꯑꯩꯗꯤ ꯈꯥꯔꯛ ꯈꯥꯔꯛ ꯆꯥꯕꯅ ꯍꯥꯎꯋꯦ꯫ ꯈꯥꯔꯛ ꯆꯥꯕꯅ ꯐꯩ꯫ ꯁꯤ ꯐꯖꯅ ꯊꯨꯝꯃꯦ꯫ ꯍꯣꯏꯅꯦ꯫ ꯊꯨꯝꯕꯁꯨ ꯑꯗꯨꯝ ꯁꯣꯏ꯫ ꯍꯥꯎꯋꯦ꯫ ꯁꯨꯛꯇꯥꯅꯤ ꯆꯥꯅꯔꯝꯗ꯭ꯔꯦ, ꯍꯧꯖꯤꯛ ꯆꯥꯅꯈ꯭ꯔꯦ꯫ ꯁꯨꯛꯇꯥꯅꯤꯁꯨ ꯏꯟꯁꯥꯡ ꯑꯅꯤ ꯀꯥꯔꯛꯇ ꯆꯥꯗꯕ꯫ ꯂꯣꯏꯔꯕ ꯑꯗꯨꯝ ꯆꯥꯅꯩꯌꯦꯕ꯫ ꯆꯥꯅꯗꯦ꯫ ꯍꯧꯖꯤꯛ ꯑꯊꯨꯝꯕ ꯂꯥꯛꯇꯣꯔꯦꯅ ꯁꯨꯛꯇꯥꯅꯤ ꯇꯧꯁꯤꯜꯂꯛꯏꯅꯦꯕ꯫ ꯆꯦꯟꯖ ꯇꯧꯔꯛꯇꯣꯔꯦꯅ꯫ ꯏꯟꯁꯥꯡꯁꯦ ꯆꯦꯟꯖ ꯇꯧꯔꯛꯇꯣꯔꯦ꯫ ꯐ꯭ꯂꯦꯕꯔ ꯆꯦꯟꯖ ꯇꯧꯔꯛꯇꯣꯔꯦꯅ ꯁꯤꯅ ꯕꯦꯁ ꯑꯃ ꯊꯥꯖꯤꯜꯂꯛꯄ ꯍꯥꯏꯇꯥꯔꯦ꯫ ꯑꯁ, ꯑꯩꯅ ꯉꯥꯏꯔꯛꯏꯁꯦ ꯃꯤꯅꯤꯠ 10ꯅꯦꯕ ꯉꯥꯏꯔꯛꯏꯁꯦ꯫ ꯍꯧꯖꯤꯛ ꯗꯥꯏꯔꯦꯛ ꯈꯨꯠ ꯊꯥꯡꯗꯗꯕꯤꯗ ꯉꯥꯏꯔꯤꯁꯦ ꯃꯤꯅꯤꯠ 10 ꯉꯥꯏꯔꯦ꯫ ꯑꯗꯨ ꯃꯔꯛꯇ ꯖꯍꯥꯟ ꯂꯥꯛꯈ꯭ꯔꯦ꯫ ꯇꯤꯝ ꯋꯥꯔꯛ ꯀꯧꯋꯦꯕ꯫ ꯑꯗꯣ ꯇꯤꯝ ꯋꯥꯔꯛꯅꯦꯕ꯫ ꯍꯧꯖꯤꯛ ꯇꯤꯝ ꯋꯥꯔꯛꯅꯤꯅ ꯍꯦꯛꯇ ꯄꯥꯏꯗ ꯑꯩ ꯂꯣꯏꯔꯦꯅ ꯍꯧꯒꯠꯄ ꯌꯥꯔꯦ꯫ ꯑꯩ ꯄꯨꯔꯥ ꯂꯣꯏꯔꯦ꯫ ꯍꯧꯒꯠꯈ꯭ꯔꯁꯨ ꯌꯥꯔꯦ꯫ ꯍꯧꯒꯠꯄ ꯌꯥꯔꯦ, ꯑꯗꯨ ꯑꯩ ꯍꯧꯒꯠꯄ ꯌꯥꯔꯦ꯫ ꯇꯤꯝ ꯋꯥꯔꯛꯅꯦꯕ꯫ ꯈꯦꯔ ꯆꯥꯔꯣꯏꯗ꯭ꯔꯥ ꯍꯥꯏꯁꯦ? ꯑꯩ ꯑꯊꯨꯝꯕ ꯆꯥꯗꯦ꯫ ꯁꯨꯜꯇꯥꯅꯤꯒꯨꯝꯕ, ꯆꯥꯛꯍꯥꯎꯗ ꯑꯊꯨꯝꯕ ꯅꯠꯇꯕ ꯌꯥꯏ꯫ ꯈꯦꯔꯗꯤ ꯆꯥꯏꯕ? ꯈꯦꯔꯗꯤ ꯆꯥꯗꯦ, ꯆꯥꯛꯍꯥꯎꯗ ꯈꯦꯔ ꯍꯥꯞꯄꯗꯣ ꯆꯥꯏ꯫ ꯆꯥꯛꯍꯥꯎꯗ ꯈꯦꯔ ꯊꯥꯛꯆꯟꯕꯗꯣ꯫ ꯆꯥꯛꯍꯥꯎꯗ ꯈꯦꯔꯒ ꯈꯦꯔ ꯇꯣꯠꯄꯗꯣ꯫ ꯑꯗꯨ ꯆꯥꯏ, ꯑꯗꯨ ꯈꯦꯔꯗꯤ ꯆꯥꯗꯦ, ꯑꯊꯨꯝꯕ ꯆꯥꯗꯦ꯫ ꯈꯦꯔ ꯂꯥꯛꯑꯦ, ꯈꯦꯔ ꯂꯥꯛꯑꯦ, ꯁꯣꯝꯗ ꯈꯦꯔ ꯂꯥꯛꯑꯦ꯫ ꯁꯣꯝ ꯅꯥꯀꯟꯗꯅ ꯃꯍꯤꯂꯥꯁꯤꯡꯒꯤ ꯃꯊꯦꯜ ꯂꯩ꯫ ꯌꯥꯝ ꯐꯝꯃꯤꯁꯦ꯫ ꯀꯔꯝꯕ? ꯃꯧ ꯑꯍꯨꯝꯒꯤ ꯃꯌꯥꯏꯗ ꯐꯝꯃꯤꯁꯦ꯫ ꯁꯃꯥꯏ ꯃꯆꯥꯅꯨꯄꯤꯅꯤ ꯍꯥꯏꯔꯤꯕ꯫ ꯑꯣ, ꯑꯣꯏꯔꯝꯃꯦ꯫ ꯃꯥꯟꯅꯗ꯭ꯔꯣ? ꯂꯥꯏ ꯈꯨꯔꯨꯝ ꯊꯣꯛꯂꯛꯄꯗꯣ꯫ ꯑꯣ, ꯈꯦꯔꯒ ꯆꯥꯛꯍꯥꯎꯒ ꯏꯟꯅꯔ ꯂꯥꯛꯅꯕ꯫ ꯃꯃꯥꯡꯗ ꯈꯦꯔ ꯃꯆꯤꯟ ꯃꯅꯥꯎꯅꯤꯅꯀꯣ꯫ ꯃꯃꯥꯡꯗ ꯆꯥꯛꯍꯥꯎ ꯆꯠꯄ꯫ ꯏꯌꯥꯝꯕ, ꯅꯪ ꯀꯥꯡꯍꯧ ꯆꯥꯒꯦꯔꯥ? ꯑꯩ ꯍꯥꯏꯁꯦ ꯆꯥꯛꯍꯥꯎ ꯂꯥꯛꯑꯅꯤ, ꯑꯗꯣ ꯈꯦꯔ, ꯆꯥꯛꯍꯥꯎꯗꯨ ꯃꯊꯛꯇ ꯈꯦꯔ ꯇꯣꯡꯉꯛꯇꯣꯏꯅꯦꯕ꯫ ꯆꯥꯛꯍꯥꯎꯒ ꯈꯦꯔꯒ ꯄꯨꯂꯞ ꯄꯨꯟꯁꯤꯟꯒꯦꯗꯤ ꯇꯣꯉꯥꯟ ꯇꯣꯉꯥꯟ ꯇꯧꯔ ꯀꯩ ꯀꯥꯟꯗꯕꯗ꯫ ꯂꯥꯛꯀꯅꯤ꯫ ꯃꯥꯏꯁꯦ ꯄꯨꯂꯞ ꯆꯥꯛꯍꯥꯎ ꯈꯦꯔ ꯑꯣꯏꯕꯗꯣ꯫ ꯂꯥꯏ ꯈꯨꯗꯤꯡꯗ꯫ ꯌꯦꯟꯁꯜꯂꯤ, ꯌꯦꯟꯁꯜꯂꯤ꯫ ꯖꯔ ꯖꯔ ꯌꯦꯟꯁꯜꯂꯤ꯫ ꯆꯥꯛꯍꯥꯎꯁꯦ ꯉꯥꯡꯂꯞ ꯇꯥꯏ, ꯃꯨꯔꯞ ꯇꯥꯗꯦ꯫ ꯌꯥꯝꯗꯕꯤꯗ ꯈꯤꯇꯪꯈꯛ꯫ ꯌꯥꯟ ꯃꯇꯝꯁꯤꯗ ꯈꯤꯇꯪꯈꯛ꯫ ꯌꯥꯔꯦ, ꯌꯥꯔꯦ꯫ ꯌꯥꯝꯗꯕꯤꯗ꯫ ꯌꯥꯝꯗꯕꯤꯗ꯫ ꯌꯥꯝꯃꯜꯂꯦ, ꯌꯥꯝꯃꯜꯂꯦ꯫ ꯑꯁꯣꯝ ꯇꯥꯔꯦ꯫ ꯈꯥꯕꯩ ꯑꯅꯤ ꯍꯥꯞꯆꯤꯟꯕꯤꯌꯨ꯫ ꯑꯩ ꯈꯥꯕꯩ ꯑꯃꯒ ꯊꯥꯗꯕꯤꯌꯨ꯫ ꯁꯠ ꯂꯥꯎ ꯁꯤ ꯌꯦꯞꯁꯜꯂꯣ꯫ ꯌꯥꯗꯦ, ꯌꯥꯗꯦ꯫ ꯆꯥꯛꯍꯥꯎ ꯌꯥꯝ ꯃꯪꯒꯟ ꯌꯥꯝ ꯀꯜꯂꯦ꯫ ꯆꯞ ꯆꯥꯏ꯫ ꯁꯤ ꯑꯃꯨꯛ ꯇꯣꯠꯁꯟꯖꯔꯒ ꯌꯦꯡꯕ ꯇꯥꯏ꯫ ꯆꯥꯛꯍꯥꯎꯁꯤ ꯁꯨꯄꯔꯐꯥꯏꯟ ꯆꯥꯛꯍꯥꯎ ꯃꯥꯜꯂꯦꯕ꯫ ꯅꯞꯇ꯭ꯔꯦꯕ꯫ ꯊꯥꯏꯅꯒꯤ ꯆꯥꯛꯍꯥꯎꯒꯤ ꯅꯞ ꯅꯞ ꯂꯥꯎꯕꯗꯣ, ꯑꯗꯨ ꯑꯣꯏꯗꯣꯏꯅꯦ꯫ ꯁꯨꯄꯔꯐꯥꯏꯟ ꯆꯥꯛꯍꯥꯎ ꯍꯥꯏꯁꯦ꯫ ꯆꯤꯅꯤꯗꯤ ꯃꯔꯥꯡ ꯈꯔ ꯀꯥꯏꯕ ꯈꯪꯗꯦꯕ꯫ ꯀꯩꯅꯣꯅꯦ, ꯃꯇꯝꯁꯤꯒꯤ ꯆꯠꯅꯕꯤꯅꯦ ꯁꯤ ꯆꯥꯛꯍꯥꯎꯁꯦ꯫ ꯑꯝꯇꯅꯦ, ꯆꯞ ꯆꯥꯕ꯫ ꯍꯩ ꯂꯣꯏꯔꯕ ꯅꯠꯇ꯭ꯔꯣ? ꯍꯩ꯫ ꯋꯥꯠꯂꯦ꯫ ꯊꯨꯝ꯫ ꯅꯠꯇꯦ, ꯃꯣꯙꯨꯖꯥꯟ ꯒ꯭ꯌꯥꯟ ꯃꯌꯥꯝ ꯂꯩꯔꯦ ꯑꯩꯈꯣꯏꯒꯤ꯫ ꯈ꯭ꯋꯥꯏ ꯑꯔꯣꯏꯕꯗ ꯊꯨꯝ꯫ ꯑꯩ ꯃꯣꯙꯨꯖꯥꯟꯗꯣ ꯂꯥꯛꯇꯣꯏꯗꯤ ꯁꯠ ꯁꯠ ꯂꯥꯛ, ꯁꯤ ꯆꯥꯔꯤꯉꯩ ꯆꯥꯍꯧ ꯐꯩꯅ꯫ ꯃꯤꯅꯤꯠ 10 10 ꯉꯥꯏꯔꯦ ꯍꯥꯏꯕ꯫ ꯕꯤꯃꯣꯜ ꯆꯥꯟꯗꯤ ꯂꯥꯛꯇ꯭ꯔꯦ ꯑꯩ꯫ ꯋꯦꯇꯤꯡꯗ ꯂꯩꯒꯗꯕꯅꯦ, ꯋꯦꯇꯤꯡꯗ꯫ ꯀꯩ ꯀꯩ ꯂꯩꯔꯤꯒꯦ? ꯂꯧꯒꯦ ꯍꯥꯏꯕꯤꯔꯕ? ꯌꯥꯔꯦ, ꯍꯥꯏꯔꯨꯅꯨ꯫ ꯍꯩ ꯆꯥꯗꯦꯕ ꯍꯣꯔꯦꯟ꯫ ꯌꯥꯝ ꯊꯛꯇꯦꯕ ꯏꯁꯤꯡ꯫ ꯑꯩꯈꯣꯏ ꯀꯥꯡꯕꯨ ꯏꯁꯤꯡ ꯊꯛꯇꯦ꯫ ꯑꯝꯇ ꯊꯛꯇꯦꯕ ꯑꯩꯁꯨ꯫ ꯁꯣꯝꯗ ꯂꯥꯛꯁꯜꯂ ꯏꯁꯤꯡ ꯊꯛ ꯄꯨꯡꯈꯥꯏ ꯃꯇꯨꯡꯗ ꯊꯛꯀꯗꯕ꯫ ꯑꯁ, ꯑꯁꯤꯅ ꯆꯨꯝꯃꯦ ꯍꯦ꯫ ꯊꯛꯇꯦ꯫ ꯍꯣꯏ, ꯆꯥꯕ ꯊꯛ ꯆꯥꯕ ꯏꯁꯤꯡ ꯊꯛꯇꯦ꯫ ꯌꯥꯝ ꯊꯤ ꯉꯝꯃꯤ꯫ ꯍꯌꯦꯡꯕꯨ ꯊꯛꯄꯁꯨ ꯉꯝꯃꯤ꯫ ꯍꯦꯛ ꯆꯥꯕ ꯂꯣꯏꯕꯒ ꯇꯨꯝꯗꯣꯏꯔ ꯀꯩꯅꯣ? ꯑꯩꯈꯣꯏꯅ ꯇꯣꯠꯅꯗꯕ ꯂꯥꯏ ꯈꯨꯗꯤꯡꯗ ꯇꯣꯠꯂꯛꯄ ꯌꯥꯔ ꯌꯥꯔ꯫ ꯂꯧꯕꯨꯛꯁꯦ ꯀꯣꯟꯅꯗꯕꯩꯔꯥ ꯃꯣꯏ ꯃꯤ ꯌꯥꯝ ꯂꯩꯍꯧꯔꯤꯁꯦ? ꯄꯥꯍꯧꯗ꯭ꯔꯖꯥꯠꯂꯣ? ꯄꯩꯁꯥꯗꯣ ꯂꯨꯄꯥ 50 ꯇꯥꯕ꯫ 50 ꯇꯥꯕꯅ 73 ꯊꯥꯕ, ꯑꯗꯨꯝ ꯊꯥꯕ꯫ ꯃꯅꯨꯡꯗ ꯃꯌꯥꯝ ꯂꯩꯕꯅꯦ꯫ ꯆꯥꯝ ꯆꯠꯄꯤ, ꯆꯥꯝ ꯆꯠꯄꯤ, ꯑꯗꯣ ꯊꯤꯍꯧꯗ꯭ꯔꯖꯥꯠꯅꯤ꯫ ꯆꯥꯝ ꯆꯠꯄꯤ ꯌꯥꯎꯔꯣ? ꯑꯁꯣꯏꯕ ꯀꯥꯏꯈꯤꯕ ꯆꯥꯝ ꯆꯠꯄꯤ, ꯅꯪꯒꯤ 20 ꯆꯠꯄꯤꯒꯗꯣ꯫ 30 ꯆꯠꯄꯤ ꯈꯛꯇ ꯊꯤ ꯂꯩꯔꯦ꯫ ꯀꯩꯗꯧ ꯍꯥꯏꯅꯣ? ꯅꯪ 20 ꯆꯠꯄꯤ ꯀꯥꯏꯗ꯭ꯔꯣ? ꯑꯗꯨ ꯊꯤꯗ꯭ꯔꯦ꯫ ꯊꯤꯗ꯭ꯔꯦꯕ꯫ 10 ꯆꯠꯄꯤ ꯈꯛ ꯊꯤꯈ꯭ꯔꯦ꯫ 10 ꯆꯠꯄꯤꯗꯣ 50 ꯈꯛ ꯇꯥꯏ꯫ ꯑꯗꯨꯅꯅꯦ ꯃꯤ ꯑꯗꯨꯗ ꯆꯠꯂꯤ꯫ ꯌꯥꯎꯕ꯫ ꯑꯗꯨ 50ꯅꯦꯕ꯫ ꯑꯗꯨꯗꯒꯤ 20 ꯍꯦꯟꯀꯠꯂ ꯊꯥꯔꯗꯤ ꯌꯥꯔꯦ ꯁꯤꯅꯦꯕ ꯄꯥꯅꯥꯁꯦ꯫ ꯌꯥꯗ꯭ꯔꯦ꯫ ꯑꯥ ꯂꯩꯌꯦ꯫ ꯁꯤꯅ ꯑꯥ ꯂꯩ꯫ ꯑꯥ ꯂꯩꯃꯤ꯫ ꯀꯩ ꯍꯥꯏꯒꯦ ꯍꯥꯏꯅꯣ? ꯐꯣꯟ ꯇꯧꯁꯜꯂꯣ, ꯐꯣꯟ ꯄꯥꯏꯔꯤ꯫ ꯂꯥꯛꯑꯦ, ꯂꯥꯛꯑꯦ, ꯈꯥꯕꯩꯅ ꯀꯣꯠꯂꯒ ꯀꯩꯅꯣꯝ ꯂꯥꯛꯑꯦ꯫ ꯑꯣ, ꯍꯩꯅꯤ, ꯍꯩꯅꯤ꯫ ꯀꯥꯏ ꯃꯙꯨꯆꯥꯟ ꯌꯥꯎꯗ꯭ꯔꯦꯗ꯫ ꯃꯙꯨꯆꯥꯟ ꯌꯥꯎꯗ꯭ꯔꯦ꯫ ꯃꯙꯨꯆꯥꯟ ꯌꯥꯎꯗ꯭ꯔꯦ꯫ ꯌꯥꯎꯗ꯭ꯔꯦ꯫ ꯉꯁꯥꯏꯒꯤ ꯁꯧꯒ꯭ꯔꯤꯒ ꯕꯣꯔꯥꯒ ꯊꯣꯡꯕꯗ ꯖꯥꯟ ꯂꯟꯅꯕ ꯍꯥꯏꯗꯣ꯫ ꯑꯣ, ꯖꯥꯟ ꯌꯥꯎꯈ꯭ꯔꯦ꯫ ꯖꯥꯟ ꯌꯥꯎꯔꯦ, ꯃꯍꯨꯠ ꯁꯤꯟꯈ꯭ꯔꯦ ꯑꯗꯨ꯫ ꯑꯣ, ꯃꯙꯨꯔ ꯌꯥꯎꯗꯕꯅꯤ꯫ ꯃꯙꯨꯔ ꯌꯥꯎꯗꯕꯅꯤ꯫ ꯖꯥꯟꯗꯤ ꯌꯥꯝ ꯌꯥꯎꯒꯟꯕꯅꯦꯕ꯫ ꯍꯦꯛ ꯍꯧꯒꯠꯄꯒ ꯑꯃꯨꯛ ꯂꯧꯕꯨꯛꯇꯅꯤ ꯆꯠꯇꯣꯏꯁꯦ꯫ ꯍꯧꯖꯤꯛꯀꯤꯗꯣ ꯑꯩꯗꯣ ꯈꯖꯤꯛ ꯈꯛꯇꯅꯦ ꯍꯥꯞꯄꯝꯃꯤꯗꯣ꯫ ꯃꯌꯥꯝ ꯍꯥꯞꯄ ꯃꯥꯜꯂꯦ꯫ ꯂꯣꯏꯈ꯭ꯔꯦ, ꯂꯣꯏꯈ꯭ꯔꯦ, ꯑꯃꯨꯛ ꯂꯣꯏꯈ꯭ꯔꯦ꯫ ꯂꯣꯏ ꯆꯥꯊꯣꯛꯈꯤꯕ꯫ ꯑꯃꯨꯛ ꯂꯣꯏꯈ꯭ꯔꯦ꯫ ꯌꯥꯏꯌꯦ꯫ ꯉꯁꯥꯏꯒꯤ ꯐꯝꯊꯔꯛꯄꯗ ꯂꯩꯕ ꯄꯨꯛꯀ ꯍꯧꯖꯤꯛ ꯂꯩꯕ ꯄꯨꯛꯀ ꯃꯥꯟꯅꯕ꯭ꯔꯥ ꯑꯝꯇ ꯌꯦꯡꯉꯨ꯫ ꯑꯩꯈꯣꯏ ꯄꯨꯛꯁꯦ ꯌꯥꯝ ꯆꯟꯖꯥꯠꯅꯤꯀꯣ꯫ ꯁꯤ ꯋꯦꯠꯁꯨ ꯁꯨꯡꯍꯦꯟ ꯍꯦꯟꯒꯠꯇꯕꯅꯦ꯫ ꯆꯥꯛ ꯆꯥꯗ꯭ꯔꯤꯉꯩ ꯋꯦꯠ ꯑꯣꯜꯂꯣꯕ, ꯆꯥꯛ ꯇꯣꯛꯑꯒ ꯑꯃꯨꯛ ꯑꯣꯜꯂꯣꯕ, ꯀꯩꯝ ꯂꯩꯇꯕꯅꯦ꯫ ꯇꯨꯝꯕ ꯍꯧꯒꯠꯂꯛꯄꯒꯗꯤ ꯑꯣꯜꯂꯣꯕ, ꯅꯪ ꯂꯩꯅꯤ꯫ ꯀꯥꯏꯗꯅꯣ ꯈꯪꯗꯦꯕ꯫ ꯇꯨꯝꯕ ꯍꯧꯒꯠꯂꯛꯄꯒꯗꯤ ꯌꯥꯔꯣꯏ꯫ ꯇꯨꯝꯕ ꯍꯧꯒꯠꯂꯛꯄ ꯑꯣꯜꯂꯣꯕꯀꯣ, ꯑꯗꯨꯗꯤ ꯂꯩꯅꯤ꯫ ꯂꯥꯛꯑꯦ, ꯂꯥꯛꯑꯦ꯫ ꯄꯣꯠ ꯂꯥꯛꯑꯦ, ꯄꯣꯠ ꯂꯥꯛꯑꯦ꯫ ꯁ꯭ꯋꯥꯏꯗ ꯑꯗꯨꯝ ꯊꯥꯗꯕ ꯌꯥꯔꯦ꯫ ꯁ꯭ꯋꯥꯏꯗ ꯑꯗꯨꯝ ꯊꯥꯗꯕ ꯌꯥꯔꯦ꯫ ꯑꯁ, ꯀ꯭ꯔꯤꯄꯥꯟ, ꯀ꯭ꯔꯤꯄꯥꯟ꯫ ꯁꯤ ꯃꯔꯨꯁꯦ ꯆꯣꯞꯄꯨꯟ ꯃꯥꯟꯗ꯭ꯔꯣ? ꯍꯥꯎꯏꯅꯦ꯫ ꯍꯩꯅꯤꯡ ꯆꯥꯕ ꯌꯥꯏ꯫ ꯃꯅꯤꯡꯒꯤ ꯀꯩꯅꯣꯗꯣ꯫ ꯍꯩꯗꯤ ꯃꯀꯣꯛ ꯆꯥꯒꯗꯕꯅꯤ꯫ ꯈꯨꯍꯥꯎ ꯆꯥꯗꯦ꯫ ꯍꯩ ꯃꯅꯤꯡ ꯆꯥꯒꯗꯕꯅꯤ꯫ ꯍꯩꯁꯤ ꯃꯀꯣꯛ ꯆꯥꯒꯗꯕꯅꯤ꯫ ꯑꯅꯤꯡꯒꯤ ꯍꯤꯡꯒꯣꯜꯗ ꯑꯗꯨꯝ ꯍꯤꯡꯒꯣꯜꯗ꯫ ꯁꯣꯜ ꯂꯥꯛꯑꯦ, ꯁꯣꯜ꯫ ꯑꯩ ꯁꯤ ꯌꯥꯔꯣꯏꯌꯦ꯫ ꯑꯩ ꯍꯦꯛꯀꯦ ꯈꯜꯂꯝꯕꯅꯦ꯫ ꯂꯣꯏ ꯆꯦꯟꯊꯔꯦ꯫ ꯊꯨꯝꯅꯝꯃꯣꯏꯗ꯭ꯔꯥ ꯊꯨꯝ ꯂꯥꯛꯄ ꯋꯥꯅꯤꯗ꯫ ꯍꯩ ꯊꯨꯝꯅꯝꯃꯣꯏꯗ꯫ ꯑꯃꯈꯛꯇꯅꯦ ꯍꯥꯞꯍꯜꯂꯣꯏꯒꯦ ꯈꯟꯕ꯫ ꯊꯨꯝꯁꯦ ꯍꯥꯞꯆꯤꯜꯂꯝ꯫ ꯑꯁ, ꯈꯨꯍꯥꯎ ꯆꯥꯗꯦ꯫ ꯂꯣꯏꯔꯦ꯫ ꯂꯣꯏꯔꯦ, ꯂꯣꯏꯔꯦ꯫ ꯉꯁꯤꯒꯤ ꯌꯦꯜꯂꯛꯄ ꯃꯌꯥꯝꯁꯦ ꯑꯃꯈꯛꯇꯪꯗꯤ ꯍꯥꯞꯍꯜꯂꯣꯏꯒꯦ ꯈꯟꯕ, ꯈꯜꯂꯤꯕ ꯄꯣꯠꯇꯣ ꯑꯩꯅ ꯊꯨꯝꯅꯦꯕ꯫ ꯍꯥꯞꯍꯜꯂꯣꯏꯒꯦ ꯈꯟꯕ, ꯑꯗꯣ ꯍꯥꯞꯆꯜꯂꯝꯃꯦ꯫ ꯂꯣꯏꯔꯦ, ꯂꯣꯏꯔꯦ, ꯂꯣꯏꯔꯦ꯫ ꯁꯤ ꯉꯁꯤꯒꯤ ꯊꯧꯔꯝ ꯄꯔꯦꯡ ꯁꯨꯝꯅ ꯂꯣꯏꯁꯤꯜꯂꯦ꯫ ꯍꯩꯅꯤꯡ ꯃꯔꯨ ꯑꯃꯒ ꯆꯥꯛ ꯈꯔꯒ ꯀꯥꯡꯉꯧ ꯈꯔ ꯂꯦꯝꯃꯦ꯫ ꯁꯤꯃꯗꯤ ꯂꯦꯝꯍꯟꯖꯔꯦ꯫ ꯂꯦꯝꯍꯜꯂꯣꯏꯗꯕꯅꯤ, ꯑꯗꯨꯕꯨ ꯂꯦꯝꯍꯜꯂꯦ꯫ ꯁꯨꯃꯥꯏꯅ ꯑꯃ ꯇꯧꯔꯦ꯫ ꯍꯩꯅꯤꯡ ꯃꯔꯨ ꯑꯃ ꯂꯦꯝꯃꯦ꯫ ꯍꯩꯅꯤꯡ ꯃꯔꯨ ꯌꯣꯠꯁꯜꯂꯨ꯫ ꯍꯩꯅꯤꯡ ꯆꯥꯗꯕ ꯍꯥꯏꯇꯥꯔꯦ꯫ ꯍꯩꯅꯤꯡ ꯃꯔꯨꯗꯣ ꯁꯥꯏꯕ ꯅꯨꯡꯉꯥꯏꯕꯅꯤ꯫ ꯆꯝꯄ꯭ꯔꯥꯒꯨꯝꯕ ꯊꯣꯡꯕ, ꯆꯝꯄ꯭ꯔꯥ ꯑꯩꯈꯣꯏ ꯁꯤꯗ ꯄꯥꯜꯂꯦ꯫ ꯌꯥꯝꯗꯤ ꯄꯥꯟꯗ꯭ꯔꯦꯕ꯫ ꯂꯣꯏꯁꯤꯟꯖꯔꯒꯦ ꯃꯌꯥꯝ ꯄꯨꯝꯅꯃꯛ꯫ ꯉꯁꯤꯗꯤ ꯐꯨꯜ ꯌꯦꯡꯕꯤꯔꯦ꯫